ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯟꯗꯤꯌꯥꯒꯤ ꯑꯦꯇꯦꯛ ꯍꯦꯂꯤꯀꯣꯞꯇꯔ ꯔꯨꯗ꯭ꯔꯥꯗꯒꯤ ꯑꯅꯧꯕ ꯖꯦꯅꯦꯔꯦꯁꯟ ꯔꯣꯀꯦꯠ ꯑꯃꯁꯨꯡ ꯑꯦꯃꯨꯅꯤꯁꯟ ꯁꯤꯁꯇꯦꯝ ꯃꯥꯏ ꯄꯥꯛꯅ ꯆꯥꯡꯌꯦꯡ ꯇꯧꯈ꯭ꯔꯦ꯫ ꯑꯋꯥꯡ ꯅꯣꯡꯄꯣꯛꯀꯤ ꯀꯔꯤꯒꯨꯝꯕ ꯃꯐꯝ ꯑꯃꯗ ꯂꯩꯕ ꯑꯦꯌꯔꯐꯤꯜꯗ ꯑꯃꯗꯒꯤ ꯈꯨꯠꯂꯥꯏ ꯄꯥꯟꯕ ꯍꯦꯂꯤꯀꯣꯞꯇꯔ ꯑꯍꯨꯝ ꯄꯥꯏꯈꯠꯂꯤ꯫ ꯃꯈꯣꯏꯒꯤ ꯇꯥꯔꯒꯦꯠꯁꯤꯡ ꯌꯧꯗ꯭ꯔꯤꯉꯩꯒꯤ ꯃꯥꯡ ꯑꯣꯏꯅꯅ ꯐꯥꯌꯔꯤꯡ ꯖꯣꯟ ꯑꯗꯨ ꯌꯧꯗ꯭ꯔꯤ ꯐꯥꯎꯕ ꯐꯣꯔꯃꯦꯁꯟ ꯑꯃꯗ ꯃꯈꯣꯏ ꯄꯥꯏꯈꯤ꯫ ꯊꯨꯅꯃꯛ ꯍꯦꯂꯤꯀꯣꯞꯇꯔꯁꯤꯡ ꯑꯗꯨꯒꯤ ꯃꯅꯨꯡꯗꯒꯤ ꯑꯃꯅ ꯁ꯭ꯇꯤꯜ ꯑꯃꯁꯨꯡ ꯐꯥꯌꯔꯅ ꯅꯣꯡ ꯆꯨꯕꯒꯨꯝ ꯇꯥꯔꯒꯦꯠꯁꯤꯡ ꯑꯗꯨꯗ ꯀꯥꯞꯁꯤꯟꯈꯤ꯫ ꯙ꯭ꯔꯨꯕ ꯍꯦꯂꯤꯀꯣꯞꯇꯔꯒꯤ ꯀꯝꯕꯦꯠ ꯃꯣꯗꯦꯜ ꯑꯃꯁꯨꯡ ꯂꯩꯕꯥꯛ ꯑꯁꯤꯗ ꯁꯥꯕ ꯑꯍꯥꯟꯕ ꯑꯦꯇꯦꯛ ꯆꯣꯄꯔ ꯔꯨꯗ꯭ꯔꯥꯗꯒꯤ ꯑꯅꯧꯕ ꯖꯦꯅꯦꯔꯦꯁꯟ ꯔꯣꯀꯦꯠ ꯑꯃꯁꯨꯡ ꯇꯥꯔꯒꯦꯠ ꯑꯃꯁꯨꯡ ꯑꯦꯃꯨꯅꯤꯁꯟ ꯁꯤꯁꯇꯦꯝꯒꯤ ꯑꯗꯨ ꯏꯟꯗꯤꯌꯟ ꯑꯥꯔꯃꯤꯒꯤ ꯑꯦꯚꯤꯌꯦꯁꯟ ꯌꯨꯅꯤꯠ ꯑꯗꯨꯅ ꯀꯔꯝꯅ ꯃꯥꯏ ꯄꯥꯛꯅ ꯆꯥꯡꯌꯦꯡ ꯄꯥꯡꯊꯣꯛꯈꯤꯕꯅꯣ ꯍꯥꯏꯕꯗꯨ ꯃꯁꯤꯅꯤ꯫ ꯏꯟꯗꯤꯌꯟ ꯑꯥꯔꯃꯤꯒꯤ ꯁ꯭ꯄꯦꯔꯣ ꯀꯣꯔꯅ ꯑꯦꯛꯁꯇ ꯊꯥꯒꯠꯂꯛꯈꯤꯕ ꯚꯤꯗꯤꯑꯣ ꯑꯃꯅ ꯔꯣꯀꯦꯠꯁꯤꯡ ꯑꯃꯁꯨꯡ ꯂꯥꯏꯠ ꯑꯥꯔꯃꯔ ꯐꯥꯎꯖꯤꯟꯕ ꯉꯝꯕ ꯅꯣꯖ ꯃꯥꯎꯟꯇꯦꯗ ꯒꯟ ꯀꯥꯞꯂꯤꯉꯩ ꯑꯦꯇꯦꯛ ꯍꯦꯂꯤꯀꯣꯞꯇꯔ ꯔꯨꯗ꯭ꯔꯥꯒꯤ ꯍꯦꯗꯁ ꯑꯞ ꯗꯤꯁꯄ꯭ꯂꯦ ꯑꯗꯨ ꯎꯠꯈꯤ꯫ ꯔꯨꯗ꯭ꯔꯥ ꯑꯗꯨꯒꯤ ꯃꯅꯨꯡꯗ ꯂꯩꯔꯤꯕ ꯒꯟꯅꯔ ꯑꯗꯨꯅ HUD ꯑꯗꯨꯒꯤ ꯃꯅꯨꯡꯗ ꯗꯤꯖꯤꯇꯦꯜ ꯔꯤꯇꯥꯏꯀꯜ ꯆꯦꯠꯅ ꯊꯝꯗꯨꯅ ꯑꯃꯁꯨꯡ ꯇꯥꯔꯒꯦꯠꯁꯤꯡ ꯑꯗꯨꯗ ꯃꯄꯥ ꯆꯨꯝꯅ ꯊꯝꯂꯒ ꯇꯥꯔꯒꯦꯠꯁꯤꯡ ꯑꯗꯨꯗ ꯆꯞ ꯆꯥꯅ ꯀꯥꯞꯈꯤ꯫ ꯑꯍꯥꯟꯕ ꯏꯟꯗꯤꯖꯤꯅꯁ ꯑꯦꯇꯦꯛ ꯍꯦꯂꯤꯀꯣꯞꯇꯔ ꯔꯨꯗ꯭ꯔꯥ ꯑꯗꯨꯗꯒꯤ ꯏꯟꯗꯤꯌꯟ ꯑꯥꯔꯃꯤꯅ new generation rocket and turret ammunition ꯑꯗꯨ ꯀꯥꯞꯈꯤ꯫ ꯄ꯭ꯂꯦꯠꯐꯣꯔꯝ ꯑꯗꯨꯒꯤ ꯃꯇꯤꯛ ꯆꯥꯕ ꯑꯗꯨꯅ ꯆꯤꯡꯖꯥꯎꯁꯤꯡ ꯑꯗꯨꯗ ꯑꯦꯇꯦꯛ ꯇꯧꯕ ꯉꯝꯕ ꯑꯃꯁꯨꯡ ꯁꯥꯊꯤꯕ ꯑꯗꯨ ꯍꯦꯟꯒꯠꯍꯜꯂꯤ꯫ ꯀꯣꯔ ꯀꯃꯥꯟꯗꯔꯅ ꯑꯦꯚꯤꯌꯦꯇꯔꯁꯤꯡ ꯑꯗꯨꯕꯨ ꯃꯈꯣꯏꯒꯤ ꯄ꯭ꯔꯣꯐꯦꯁꯅꯦꯂꯤꯖꯝ ꯑꯃꯁꯨꯡ ꯑꯣꯄꯔꯦꯁꯅꯦꯜ ꯄ꯭ꯔꯤꯄꯤꯌꯔꯅꯦꯁ ꯊꯥꯒꯠꯈꯤ ꯍꯥꯏꯅ ꯑꯦꯛꯁꯇ ꯊꯥꯒꯠꯄ ꯄꯣꯁꯠ ꯑꯃꯗ ꯁ꯭ꯄꯦꯔꯣ ꯀꯣꯔꯅ ꯍꯥꯏꯈꯤ꯫ ꯏꯟꯗꯤꯌꯟ ꯑꯦꯌꯔ ꯐꯣꯔꯁ ꯑꯃꯁꯨꯡ ꯑꯥꯔꯃꯤꯒꯤ ꯃꯊꯧ ꯇꯥꯕꯁꯤꯡ ꯑꯗꯨꯁꯨ ꯐꯪꯅꯅꯕ ꯔꯨꯗ꯭ꯔꯥ ꯑꯁꯤ ꯍꯤꯟꯗꯨꯁꯇꯥꯟ ꯑꯦꯔꯣꯅꯣꯇꯤꯛꯁ ꯂꯤꯃꯤꯇꯦꯗ, HALꯅ ꯗꯤꯖꯥꯏꯟ ꯑꯃꯁꯨꯡ ꯗꯤꯕꯂꯞ ꯇꯧꯕꯅꯤ꯫ ꯃꯜꯇꯤ ꯔꯣꯜ ꯆꯣꯄꯔ ꯑꯁꯤ ꯇꯣꯟ 5.8 ꯂꯨꯝꯃꯤ꯫ ꯃꯁꯤꯒꯤ ꯃꯔꯨꯑꯣꯏꯕ ꯊꯧꯗꯥꯡꯗꯤ ꯇꯦꯡꯁꯤꯡ ꯊꯨꯒꯥꯏꯗꯨꯅ ꯃꯥꯡꯍꯟ ꯇꯥꯛꯍꯟꯕ, ꯃꯦꯟ ꯐꯣꯔꯁ ꯑꯗꯨꯒꯤ ꯃꯥꯡ ꯑꯣꯏꯅꯅ ꯄꯥꯏꯕ, ꯒ꯭ꯔꯥꯎꯟ ꯇ꯭ꯔꯨꯞꯁꯤꯡꯗ ꯐꯥꯌꯔ ꯁꯄꯣꯔꯠ ꯄꯤꯕ ꯑꯃꯁꯨꯡ ꯑꯥꯔꯝ ꯔꯤꯀꯛꯅꯥꯏꯁꯦꯟꯁ ꯑꯃꯁꯨꯡ ꯁꯔꯚꯤꯂꯦꯟꯁ ꯄꯥꯡꯊꯣꯛꯄꯅꯤ꯫ ꯅꯥꯀꯜ ꯑꯃꯔꯣꯝꯗ, ꯈꯥꯂꯤꯁꯇꯥꯅꯤ ꯇꯦꯔꯣꯔꯤꯁꯠꯅ ꯑꯦꯌꯔ ꯏꯟꯗꯤꯌꯥꯒꯤ ꯐ꯭ꯂꯥꯏꯠꯇ ꯕꯣꯝ ꯄꯣꯈꯥꯏꯍꯟꯒꯅꯤ ꯀꯤꯍꯟꯈ꯭ꯔꯦ꯫ ꯇꯦꯔꯣꯔꯤꯁꯠꯅꯤ ꯍꯥꯏꯅ ꯂꯥꯎꯊꯣꯛꯈ꯭ꯔꯕ ꯑꯊꯤꯡꯕ ꯊꯝꯈ꯭ꯔꯕ ꯁꯤꯈꯁ ꯐꯣꯔ ꯖꯁꯇꯤꯁ, SFJꯒꯤ ꯐꯥꯎꯟꯗꯔ ꯒꯨꯔꯄꯗꯋꯟꯠ ꯁꯤꯡ ꯄꯥꯅꯨꯅ ꯑꯅꯧꯕ ꯚꯤꯗꯤꯑꯣ ꯑꯃ ꯊꯥꯗꯣꯛꯇꯨꯅ ꯁꯤꯈꯁꯤꯡꯗ ꯅꯕꯦꯝꯕꯔ 19ꯒꯤ ꯃꯇꯨꯡꯗ ꯃꯈꯣꯏꯒꯤ ꯄꯨꯟꯁꯤ ꯈꯨꯗꯣꯡꯊꯤꯕ ꯅꯪꯕ ꯌꯥꯏ ꯍꯥꯏꯔꯗꯨꯅ ꯑꯦꯌꯔ ꯏꯟꯗꯤꯌꯥꯒꯤ ꯑꯦꯌꯔꯀ꯭ꯔꯥꯐ ꯇꯣꯡꯗꯅꯕ ꯋꯥꯔꯅꯤꯡ ꯇꯧꯈ꯭ꯔꯦ꯫ ꯅꯕꯦꯝꯕꯔ 19ꯗ ꯑꯦꯌꯔ ꯏꯟꯗꯤꯌꯥ ꯑꯣꯄꯔꯦꯠ ꯇꯧꯍꯜꯂꯣꯏ ꯍꯥꯏꯅꯁꯨ ꯃꯍꯥꯛꯅ ꯀ꯭ꯂꯦꯝ ꯇꯧꯈꯤ꯫ ꯄꯥꯅꯨꯟꯅ ꯚꯤꯗꯤꯑꯣ ꯑꯗꯨꯗ ꯍꯥꯏꯔꯤꯕꯗꯤ ꯗꯤꯜꯂꯤꯒꯤ ꯏꯟꯗꯤꯔꯥ ꯒꯥꯟꯙꯤ ꯏꯟꯇꯔꯅꯦꯁꯅꯦꯜ, IGI, airport November 19ꯗ ꯃꯊꯧ ꯇꯧꯗꯅ ꯂꯩꯒꯅꯤ ꯑꯃꯁꯨꯡ ꯑꯦꯌꯔꯄꯣꯔꯠ ꯑꯁꯤꯒꯤ ꯃꯤꯡ ꯍꯣꯡꯂꯒꯅꯤ꯫ ꯃꯍꯥꯛꯅ ꯃꯈꯥ ꯇꯥꯔꯗꯨꯅ ꯅꯨꯃꯤꯠ ꯑꯁꯤ ꯍꯧꯖꯤꯛ ꯆꯠꯊꯔꯤꯕ ꯀ꯭ꯔꯤꯀꯦꯠ ꯋꯥꯔꯜ ꯀꯞꯀꯤ ꯐꯥꯏꯅꯦꯜ ꯃꯦꯆ ꯁꯥꯟꯅꯒꯗꯕꯅꯤ ꯍꯥꯏꯅꯁꯨ ꯄꯟꯈꯤ꯫ SFJꯒꯤ ꯄꯥꯅꯨꯟꯅ ꯑꯁꯨꯝꯅ ꯚꯤꯗꯤꯑꯣꯅꯆꯤꯡꯕ ꯔꯤꯂꯤꯁ ꯇꯧꯗꯨꯅ ꯑꯁꯨꯝꯅ ꯀꯤꯍꯟꯕ ꯑꯁꯤ ꯃꯁꯤꯅ ꯑꯍꯥꯟꯕ ꯅꯠꯇꯦ꯫ ꯍꯧꯈꯤꯕ ꯁꯦꯞꯇꯦꯝꯕꯔꯗ ꯃꯍꯥꯛꯅ ꯍꯤꯟꯗꯨ ꯀꯅꯥꯗꯤꯌꯟꯁꯤꯡꯗ ꯀꯅꯥꯗꯥ ꯊꯥꯗꯣꯛꯇꯨꯅ ꯆꯠꯈꯤꯅꯕ ꯈꯪꯍꯟꯈꯤꯕꯅꯤ꯫ ꯃꯇꯝ ꯑꯗꯨ ꯈꯥꯂꯤꯁꯇꯥꯅꯤ ꯇꯦꯔꯣꯔꯤꯁ ꯍꯔꯗꯤꯞ ꯁꯤꯡ ꯅꯤꯖꯔ ꯍꯥꯠꯈꯤꯕꯒ ꯃꯔꯤ ꯂꯩꯅꯅ ꯏꯟꯗꯤꯌꯥ ꯑꯃꯁꯨꯡ ꯀꯅꯥꯗꯥꯒꯤ ꯃꯔꯛꯇ ꯗꯤꯄ꯭ꯂꯣꯃꯦꯇꯤꯛꯀꯤ ꯎꯡꯈꯠꯅꯕ ꯂꯩꯔꯤꯉꯩ ꯃꯅꯨꯡꯅꯤ꯫ ꯁꯣꯁꯤꯌꯦꯜ ꯃꯤꯗꯤꯌꯥꯗ ꯆꯥꯏꯊꯣꯔꯛꯄ ꯚꯤꯗꯤꯑꯣ ꯑꯃꯗ ꯒꯨꯔꯄꯗꯋꯟꯠ ꯁꯤꯡ ꯄꯥꯅꯨꯟꯅ ꯍꯥꯏ, ꯄ꯭ꯔꯣ ꯈꯥꯂꯤꯁꯇꯥꯟ ꯁꯤꯈꯁꯤꯡꯅ ꯃꯇꯝ ꯆꯨꯞꯄꯗ ꯀꯅꯥꯗꯥꯕꯨ ꯁꯧꯒꯠꯄ ꯎꯠꯇꯨꯅ ꯂꯥꯛꯂꯤ꯫ ꯋꯥꯐꯝ ꯑꯁꯤ ꯐꯣꯡꯗꯣꯛꯂꯕ ꯃꯇꯨꯡꯗ ꯃꯍꯥꯛꯅ ꯏꯟꯗꯤꯌꯥ ꯀꯅꯥꯗꯤꯌꯟ ꯍꯤꯟꯗꯨꯁꯤꯡꯕꯨ ꯂꯩꯕꯥꯛ ꯑꯗꯨ ꯊꯥꯗꯣꯛꯇꯨꯅ ꯆꯠꯀꯗꯕꯅꯤ ꯍꯥꯏꯅ ꯀꯤꯍꯟꯈꯤ꯫ ꯒꯨꯔꯄꯗꯋꯟꯠ ꯁꯤꯡ ꯄꯥꯅꯨꯟꯅ ꯍꯪꯒꯣꯏ ꯇꯨꯀꯠꯆꯕꯒꯤ ꯋꯥꯈꯜ ꯄꯣꯛꯍꯟꯒꯗꯕ ꯁ꯭ꯄꯤꯆ ꯑꯃ ꯄꯤꯈꯤꯕ ꯃꯇꯨꯡꯗ ꯍꯤꯟꯗꯨ ꯐꯣꯔꯝ ꯀꯅꯥꯗꯥꯒꯤ ꯎꯀꯤꯜꯁꯤꯡꯅ ꯂꯩꯕꯥꯛ ꯑꯗꯨꯒꯤ ꯏꯃꯤꯒ꯭ꯔꯦꯁꯟ ꯃꯤꯅꯤꯁꯇꯔꯗ ꯄꯥꯅꯨꯟꯕꯨ ꯀꯅꯥꯗꯥꯒꯤ ꯇꯦꯔꯤꯇꯣꯔꯤꯗ ꯆꯪꯍꯟꯗꯅꯕ ꯇꯛꯁꯤꯟꯈꯤ꯫ ꯍꯤꯟꯗꯨ ꯐꯣꯔꯝ ꯀꯅꯥꯗꯥꯒꯤ ꯎꯀꯤꯜꯁꯤꯡꯅ ꯀꯅꯥꯗꯥꯒꯤ ꯃꯤꯅꯤꯁꯇꯔ ꯑꯣꯐ ꯏꯃꯤꯒ꯭ꯔꯦꯁꯟ ꯃꯥꯔꯛ ꯃꯤꯂꯔꯗ ꯏꯈꯤꯕ ꯆꯦꯔꯣꯜ ꯑꯃꯅ ꯍꯥꯏꯔꯤꯕꯗꯤ, ꯄꯥꯅꯨꯟꯅ ꯍꯟꯗꯛꯇ ꯐꯣꯡꯗꯣꯛꯈꯤꯕ ꯋꯥꯐꯝꯁꯤꯡꯅ ꯍꯤꯟꯗꯨ ꯈꯛꯇ ꯅꯠꯇꯅ ꯀꯅꯥꯗꯤꯌꯟ ꯁꯤꯇꯤꯖꯟꯁꯤꯡꯒꯤ ꯃꯔꯛꯇ ꯋꯥꯈꯜ ꯅꯨꯡꯉꯥꯏꯇꯕ ꯑꯃꯗꯤ ꯅꯨꯡꯅꯥꯡꯕ ꯄꯣꯛꯍꯜꯂꯦ꯫ ꯍꯤꯟꯗꯨ ꯐꯣꯔꯝ ꯀꯅꯥꯗꯥ ꯑꯁꯤ ꯀꯅꯥꯗꯥꯒꯤ ꯃꯥꯏꯅꯣꯔꯤꯇꯤ ꯒ꯭ꯔꯨꯞꯁꯤꯡꯕꯨ ꯌꯥꯏꯐꯅꯅꯕꯒꯤ ꯄꯣꯂꯤꯁꯤꯁꯤꯡ ꯁꯧꯒꯠꯂꯤꯕ ꯑꯣꯟꯇꯥꯔꯤꯑꯣꯗ ꯕꯦꯁ ꯇꯧꯕ ꯅꯣꯠ ꯐꯣꯔ ꯄ꯭ꯔꯣꯐꯤꯠ ꯍ꯭ꯌꯨꯃꯦꯅꯤꯇꯦꯔꯤꯌꯟ ꯑꯣꯔꯒꯅꯥꯏꯖꯦꯁꯟꯅꯤ꯫ ꯐꯤꯂꯤꯄꯤꯟ ꯀꯣꯁ ꯒꯥꯔꯗꯀꯤ ꯔꯦꯁꯀ꯭ꯌꯨ ꯑꯃꯁꯨꯡ ꯍ꯭ꯌꯨꯃꯦꯅꯤꯇꯦꯔꯤꯌꯟꯒꯤ ꯊꯕꯛꯁꯤꯡ ꯐꯒꯠꯍꯟꯅꯕ ꯏꯟꯗꯤꯌꯥꯅ ꯍꯦꯂꯤꯀꯣꯞꯇꯔ ꯇꯔꯦꯠ ꯑꯣꯐꯔ ꯇꯧꯈ꯭ꯔꯦ꯫ ꯂꯩꯕꯥꯛ ꯑꯅꯤꯒꯤ ꯃꯔꯤ ꯍꯦꯟꯅ ꯆꯦꯠꯁꯤꯜꯍꯟꯅꯕ ꯑꯃꯗꯤ ꯐꯤꯂꯤꯄꯤꯟ ꯀꯣꯁ ꯒꯥꯔꯗ, PCGꯒꯤ ꯀꯦꯄꯦꯕꯤꯂꯤꯇꯤꯁꯤꯡ ꯍꯦꯟꯒꯠꯍꯟꯅꯕꯒꯤ ꯄꯥꯟꯗꯝꯒ ꯂꯣꯏꯅꯅ ꯏꯟꯗꯤꯌꯟ ꯒꯚꯔꯟꯃꯦꯟꯠꯅ ꯈꯨꯗꯣꯡꯊꯤꯕ ꯊꯧꯗꯣꯛꯁꯤꯡ ꯊꯣꯛꯂꯛꯄ ꯃꯇꯝꯗ ꯐꯤꯂꯤꯄꯤꯟꯁꯀꯤ ꯔꯦꯁꯀ꯭ꯌꯨꯒꯤ ꯊꯕꯛꯁꯤꯡ ꯑꯃꯗꯤ ꯍ꯭ꯌꯨꯃꯦꯅꯤꯇꯦꯔꯤꯌꯟꯒꯤ ꯊꯕꯛꯁꯤꯡꯗ ꯁꯤꯖꯤꯟꯅꯅꯕ ꯌꯥꯝꯗ꯭ꯔꯕꯗ ꯍꯦꯂꯤꯀꯣꯞꯇꯔ ꯇꯔꯦꯠ ꯑꯣꯐꯔ ꯇꯧꯈ꯭ꯔꯦ꯫ ꯗꯤꯜ ꯑꯗꯨ ꯍꯧꯖꯤꯛ ꯂꯩꯕꯥꯛ ꯑꯅꯤꯒꯤ ꯃꯔꯛꯇ ꯈꯟꯅꯔꯤꯕꯅꯤ꯫ ꯑꯣꯐꯔ ꯑꯁꯤ ꯍꯧꯈꯤꯕ ꯆꯌꯣꯜꯗ ꯐꯤꯂꯤꯄꯤꯟꯁꯀꯤ ꯄ꯭ꯔꯦꯁꯤꯗꯦꯟꯠ ꯐꯔꯗꯤꯅꯥꯟ ꯑꯥꯔꯃꯔ ꯀꯣꯆ ꯖꯨꯅꯤꯌꯔ ꯑꯃꯁꯨꯡ ꯂꯩꯕꯥꯛ ꯑꯗꯨꯗ ꯂꯩꯕ ꯏꯟꯗꯤꯌꯥꯟ ꯑꯦꯝꯕꯦꯁꯦꯗꯔ ꯁꯥꯟꯚꯨ ꯀꯨꯃꯥꯔꯪꯒꯥꯒ ꯎꯅꯈꯤꯕꯗ ꯈꯟꯅꯈꯤꯕꯅꯤ꯫ ꯐꯤꯂꯤꯄꯤꯟꯁꯀꯤ ꯄ꯭ꯔꯦꯁ ꯔꯤꯂꯤꯁ ꯑꯃꯒꯤ ꯃꯇꯨꯡ ꯏꯟꯅ, ꯄ꯭ꯔꯦꯁꯤꯗꯦꯟꯠ ꯃꯥꯔꯀꯣꯁꯅ ꯃꯍꯥꯛꯀꯤ ꯂꯩꯕꯥꯛꯀꯤ ꯀꯦꯄꯥꯁꯤꯇꯤ ꯁꯦꯝꯒꯠ ꯁꯥꯒꯠꯄꯗ ꯃꯤꯠꯌꯦꯡ ꯊꯝꯃꯤ꯫ ꯀꯣꯁꯠ ꯒꯥꯔꯗ, ꯁꯔꯆ ꯑꯃꯁꯨꯡ ꯔꯦꯁꯀ꯭ꯌꯨꯒꯤ ꯑꯣꯏꯕ ꯐꯤꯂꯤꯄꯤꯟꯁꯀꯤ ꯀꯦꯄꯦꯕꯤꯂꯤꯇꯤꯁꯤꯡ ꯍꯦꯟꯒꯠꯍꯟꯕꯗ ꯃꯍꯥꯛꯅ ꯃꯇꯝ ꯆꯨꯞꯄꯗ ꯃꯤꯠꯌꯦꯡ ꯆꯪꯗꯨꯅ ꯂꯥꯛꯂꯤ꯫ ꯋꯥꯔꯤ ꯁꯥꯟꯅꯕ ꯑꯗꯨꯗ ꯏꯟꯗꯤꯌꯥꯒꯤ ꯑꯦꯝꯕꯦꯁꯦꯗꯔ ꯁꯥꯟꯚꯨ ꯀꯨꯃꯥꯔꯟꯅ ꯍꯧꯖꯤꯛ ꯍꯧꯖꯤꯛ ꯏꯟꯗꯤꯌꯥ ꯒꯚꯔꯟꯃꯦꯟꯠ, PCC ꯑꯃꯁꯨꯡ ꯗꯤꯄꯥꯔꯠꯃꯦꯟꯠ ꯑꯣꯐ ꯇ꯭ꯔꯥꯟꯁꯄꯣꯔꯇꯦꯁꯟꯒꯤ ꯃꯔꯛꯇ ꯑꯦꯖꯦꯟꯁꯤ ꯑꯗꯨꯒꯤ ꯃꯦꯔꯤꯇꯥꯏꯝ ꯁꯔꯆ ꯑꯃꯁꯨꯡ ꯔꯦꯁꯀ꯭ꯌꯨ ꯑꯣꯄꯔꯦꯁꯟꯁꯤꯡ ꯑꯃꯗꯤ ꯍ꯭ꯌꯨꯃꯦꯅꯤꯇꯦꯔꯤꯌꯟ ꯁꯔꯚꯤꯁꯁꯤꯡꯗ ꯁꯤꯖꯤꯟꯅꯅꯕ ꯍꯦꯂꯤꯀꯣꯞꯇꯔ ꯇꯔꯦꯠ ꯁꯄ꯭ꯂꯥꯏ ꯇꯧꯕꯒꯤ ꯃꯇꯥꯡꯗ ꯆꯠꯊꯔꯤꯕ ꯗꯤꯁꯀꯁꯟ ꯄꯟꯈꯤ꯫ ꯀꯨꯃꯥꯔꯟꯅ ꯍꯥꯏ, ꯅꯥꯀꯜ ꯑꯅꯤꯒꯤ ꯃꯔꯛꯇ ꯍꯧꯖꯤꯛ ꯈꯟꯅꯔꯤꯕ ꯑꯗꯨ ꯄꯨꯛꯅꯤꯡ ꯊꯧꯒꯠꯅꯤꯡꯉꯥꯏ ꯑꯣꯏꯕ ꯃꯑꯣꯡꯗ ꯆꯠꯊꯔꯤ꯫ ꯀꯣꯁꯠ ꯒꯥꯔꯗꯅ ꯋꯥꯐꯝ ꯑꯁꯤꯗ ꯌꯥꯝꯅ ꯊꯋꯥꯏ ꯌꯥꯎꯕ ꯎꯠꯂꯤ꯫ ꯃꯈꯣꯏꯅ ꯏꯟꯗꯤꯌꯥꯒꯤ ꯍꯦꯂꯤꯀꯣꯞꯇꯔ ꯑꯗꯨ ꯄꯥꯏꯔꯦ꯫ ꯐꯤꯚꯝ ꯑꯁꯤ ꯌꯦꯡꯂꯒ ꯂꯧꯈꯠꯐꯝ ꯊꯣꯛꯄ ꯈꯣꯡꯊꯥꯡꯁꯤꯡ ꯐꯤꯂꯤꯄꯤꯟꯁ ꯃꯥꯏꯀꯩꯗꯒꯤ ꯂꯧꯈꯠꯄꯤꯔꯛꯅꯕ ꯍꯥꯏꯖꯔꯤ ꯍꯥꯏꯅ ꯀꯨꯃꯥꯔꯟꯅ ꯐꯣꯡꯗꯣꯛꯈꯤ꯫ ꯀꯨꯃꯥꯔꯟꯅ ꯃꯈꯥ ꯇꯥꯔꯗꯨꯅ ꯍꯥꯏꯔꯤꯕꯗꯤ, PCCꯗ ꯄꯤꯕ ꯍꯦꯂꯤꯀꯣꯞꯇꯔꯁꯤꯡ ꯑꯗꯨ ꯏꯟꯗꯤꯌꯥꯒꯤ ꯅꯦꯚꯤ ꯑꯃꯁꯨꯡ ꯀꯣꯁꯠ ꯒꯥꯔꯗꯀꯤꯗꯃꯛꯇ ꯁꯥꯕꯅꯤ ꯑꯃꯁꯨꯡ ꯍꯦꯂꯤꯀꯣꯞꯇꯔꯁꯤꯡ ꯑꯗꯨ ꯃꯤ ꯑꯃꯁꯨꯡ ꯂꯣꯗ ꯍꯦꯟꯅ ꯄꯨꯗꯨꯅ ꯍꯦꯟꯅ ꯑꯦꯛꯇꯤꯚ ꯑꯣꯏꯕ ꯁꯦꯀ꯭ꯌꯨꯔꯤꯇꯤ ꯑꯣꯄꯔꯦꯁꯟꯁꯤꯡꯗꯁꯨ ꯁꯤꯖꯤꯟꯅꯕ ꯌꯥꯒꯅꯤ꯫ ꯄ꯭ꯔꯦꯁꯤꯗꯦꯟꯠ ꯃꯥꯔꯀꯣꯁꯀꯤ ꯃꯥꯏꯀꯩꯗꯒꯤ ꯏꯟꯗꯤꯌꯥꯅ PCCꯗ ꯇꯧꯔꯤꯕ ꯑꯣꯐꯔ ꯑꯗꯨ ꯗꯤꯄꯥꯔꯠꯃꯦꯟꯠ ꯑꯣꯐ ꯇ꯭ꯔꯥꯟꯁꯄꯣꯔꯇꯦꯁꯟꯒꯤ ꯁꯦꯀ꯭ꯔꯦꯇꯔꯤ ꯖꯣꯏꯟ ꯕꯥꯎꯇꯤꯁꯇꯥꯒ ꯈꯟꯅꯔꯒꯅꯤ ꯍꯥꯏꯅꯁꯨ ꯐꯣꯡꯗꯣꯛꯈꯤ꯫ ꯂꯩꯕꯥꯛ ꯑꯅꯤꯒꯤ ꯃꯔꯤꯗ ꯗꯤꯐꯦꯟꯁꯅ ꯃꯔꯨ ꯑꯣꯏꯔꯛꯂꯤꯉꯩ ꯃꯔꯛꯇ ꯈꯣꯡꯊꯥꯡ ꯑꯁꯤ ꯂꯥꯛꯄꯅꯤ꯫ ꯄꯟꯕ ꯌꯥꯕꯗꯤ, ꯐꯤꯂꯤꯄꯤꯟꯁ ꯑꯁꯤ ꯏꯟꯗꯤꯌꯥꯗꯒꯤ ꯕ꯭ꯔꯥꯍꯃꯣꯁ ꯁꯨꯄꯔꯁꯣꯅꯤꯛ ꯀ꯭ꯔꯨꯖ ꯃꯤꯁꯥꯏꯜꯁꯤꯡ ꯂꯩꯈꯤꯕ ꯑꯍꯥꯟꯕ ꯂꯩꯕꯥꯛꯅꯤ꯫ ꯁꯦꯟꯇ꯭ꯔꯦꯜ ꯒꯥꯖꯥꯒꯤ ꯔꯤꯐ꯭ꯌꯨꯖꯤ ꯀꯦꯝꯞꯇ ꯏꯖꯔꯦꯜꯅ ꯑꯦꯌꯔ ꯁ꯭ꯇ꯭ꯔꯥꯏꯛ ꯆꯠꯊꯕꯗ ꯃꯤꯑꯣꯏ 30 ꯍꯦꯟꯅ ꯁꯤꯔꯦ꯫ ꯍꯧꯈꯤꯕ ꯊꯥꯡꯖꯒꯤ ꯑꯊꯦꯡꯕꯗ ꯏꯖꯔꯦꯜꯅ ꯁꯦꯟꯇ꯭ꯔꯦꯜ ꯒꯥꯖꯥꯒꯤ ꯔꯤꯐ꯭ꯌꯨꯖꯤ ꯀꯦꯝꯞ ꯑꯃꯗ ꯑꯦꯌꯔ ꯁ꯭ꯇ꯭ꯔꯥꯏꯛ ꯆꯠꯊꯈꯤꯕꯗ ꯃꯤꯑꯣꯏ 30 ꯍꯦꯟꯅ ꯁꯤꯈ꯭ꯔꯦ꯫ ꯏꯖꯔꯦꯜꯒꯤ ꯃꯤꯂꯤꯇꯔꯤ ꯑꯃꯁꯨꯡ ꯍꯃꯥꯁꯀꯤ ꯃꯔꯛꯇ ꯂꯥꯟ ꯀꯟꯁꯤꯜꯂꯛꯄꯒ ꯂꯣꯏꯅꯅ ꯈꯣꯡꯊꯥꯡ ꯑꯁꯤ ꯂꯥꯛꯄꯅꯤ꯫ ꯏꯖꯔꯦꯜ ꯐꯣꯔꯁꯁꯤꯡ ꯑꯃꯁꯨꯡ ꯍꯃꯥꯁꯀꯤ ꯃꯔꯛꯇ ꯁꯣꯛꯅꯔꯤꯕ ꯂꯥꯟ ꯍꯧꯈꯤꯕ ꯊꯥꯡꯖ ꯅꯨꯃꯤꯠꯇ ꯆꯌꯣꯜ 5 ꯆꯪꯁꯤꯜꯂꯛꯈꯤ꯫ ꯃꯇꯝ ꯑꯁꯤ ꯐꯥꯎꯕꯗ ꯅꯥꯀꯜ ꯑꯅꯤꯒꯤ ꯂꯥꯟ ꯅꯦꯝꯊꯔꯛꯄꯒꯤ ꯈꯨꯗꯝ ꯑꯃꯠꯇ ꯎꯕ ꯐꯪꯈꯤꯗꯦ꯫ ꯍꯧꯖꯤꯛ ꯍꯧꯖꯤꯛ ꯃꯤꯗꯜ ꯏꯁꯠꯀꯤ ꯈꯣꯡꯆꯠꯇ ꯂꯩꯔꯤꯕ US Secretary of State Antony Blinken Arab ꯂꯨꯆꯤꯡꯕꯁꯤꯡꯒꯤ ꯑꯁꯥꯎꯕ ꯃꯥꯌꯣꯛꯅꯔꯤ꯫ ꯑꯔꯕ ꯂꯨꯆꯤꯡꯕꯁꯤꯡꯒ ꯎꯅꯕꯗ ꯕ꯭ꯂꯤꯡꯀꯟꯅ ꯃꯈꯣꯏꯗ ꯌꯨꯅꯥꯏꯇꯦꯗ ꯁ꯭ꯇꯦꯠꯁꯅ ꯃꯐꯝ ꯃꯐꯝꯒꯤ ꯑꯣꯏꯅ ꯂꯥꯟ ꯅꯪꯂꯕ ꯃꯤꯆꯝ ꯃꯤꯌꯥꯝꯁꯤꯡꯗ ꯇꯦꯡꯕꯥꯡꯕꯒꯤ ꯄꯣꯠꯂꯝꯁꯤꯡ ꯑꯃꯗꯤ ꯍꯤꯗꯥꯛ ꯂꯥꯡꯊꯛꯁꯤꯡ ꯐꯪꯍꯟꯅꯕ ꯃꯇꯝ ꯈꯔꯒꯤ ꯑꯣꯏꯅ ꯂꯥꯟ ꯂꯦꯞꯄ ꯑꯃꯗꯤ ꯁꯤꯚꯤꯂꯤꯌꯟꯁꯤꯡ ꯃꯈꯥ ꯇꯥꯅ ꯁꯤꯍꯟꯗꯅꯕ ꯒꯥꯖꯥꯗ ꯕꯣꯝꯕꯤꯡ ꯑꯃꯗꯤ ꯑꯦꯌꯔ ꯁ꯭ꯇ꯭ꯔꯥꯏꯛ ꯂꯦꯞꯍꯟꯅꯕꯒꯤ ꯋꯥꯐꯝ ꯁꯧꯒꯠꯂꯤ ꯍꯥꯏꯅ ꯐꯣꯡꯗꯣꯛꯈꯤ꯫ ꯑꯗꯨꯝ ꯑꯣꯏꯅꯃꯛ, ꯏꯖꯔꯦꯜꯒꯤ PM Benjamin ꯅꯦꯇꯟꯌꯥꯍꯨꯅꯗꯤ ꯁꯤꯖꯐꯥꯌꯔ ꯆꯠꯍꯟꯕ ꯌꯥꯕꯒꯤ ꯐꯤꯕꯝ ꯑꯃꯠꯇ ꯂꯩꯇꯦ ꯍꯥꯏꯕ ꯃꯍꯥꯛꯀꯤ ꯐꯤꯔꯦꯞꯇꯒꯤ ꯑꯍꯣꯡꯕ ꯑꯃꯠꯇ ꯎꯠꯄ ꯂꯩꯇ꯭ꯔꯤ꯫ US president ꯖꯣ ꯕꯥꯏꯗꯦꯟꯅ ꯍꯟꯗꯛꯇ ꯑꯋꯥꯕ ꯅꯪꯂꯕꯁꯤꯡꯗ ꯇꯦꯡꯕꯥꯡꯁꯤꯡ ꯌꯧꯍꯟꯅꯕ ꯂꯥꯟ ꯃꯇꯝ ꯈꯔ ꯂꯦꯞꯄꯒꯤ ꯋꯥꯐꯝꯗ ꯌꯥꯅꯕꯒꯤ ꯏꯪꯒꯤꯠ ꯂꯩꯔꯦ ꯍꯥꯏꯅ ꯐꯣꯡꯗꯣꯛꯈꯤꯕꯅꯤ꯫ ꯊꯥꯡꯖ ꯅꯨꯃꯤꯠꯀꯤ ꯑꯊꯦꯡꯕꯗ ꯊꯥꯗꯣꯔꯛꯄ ꯁ꯭ꯇꯦꯠꯃꯦꯟꯠ ꯑꯃꯗ ꯍꯃꯥꯁꯅ ꯍꯥꯏ, ꯏꯖꯔꯦꯂꯤ ꯐꯣꯔꯁꯁꯤꯡꯅ ꯑꯁꯣꯛ ꯑꯄꯟ ꯅꯪꯂꯕ ꯄꯦꯂꯦꯁꯇꯤꯅꯤꯌꯟꯁꯤꯡꯕꯨ ꯂꯝꯒꯣꯏ ꯆꯜꯂꯕ ꯒꯥꯖꯥ ꯁ꯭ꯇ꯭ꯔꯤꯞꯇꯒꯤ ꯊꯣꯛꯍꯟꯗꯨꯅ ꯔꯥꯐꯥ ꯕꯣꯔꯗꯔ ꯐꯥꯎꯔꯒ ꯏꯖꯤꯞꯇ ꯂꯥꯌꯦꯡꯕ ꯆꯠꯄ ꯌꯥꯍꯟꯗ꯭ꯔꯤ ꯐꯥꯎꯕ ꯒꯥꯖꯥꯗꯒꯤ ꯍꯧꯖꯤꯛ ꯐꯣꯔꯦꯅꯔꯁꯤꯡ ꯏꯖꯤꯞꯇ ꯆꯠꯍꯜꯂꯤꯕꯗꯨ ꯂꯦꯞꯍꯜꯂꯒꯅꯤ ꯍꯥꯏꯅ ꯋꯥꯔꯅꯤꯡ ꯇꯧꯈꯤ꯫ ꯍꯃꯥꯁꯀꯤ ꯃꯇꯨꯡ ꯏꯟꯅ ꯃꯤꯑꯣꯏ ꯂꯤꯁꯤꯡ ꯀꯌꯥ ꯆꯪꯖꯐꯝ ꯂꯧꯗꯨꯅ ꯂꯩꯔꯤꯕ ꯌꯨꯅꯥꯏꯇꯦꯗ ꯅꯦꯁꯟꯁꯅ ꯆꯂꯥꯏꯕ ꯁ꯭ꯀꯨꯜ ꯑꯃꯗ ꯏꯖꯔꯦꯜꯅ ꯑꯦꯌꯔ ꯁ꯭ꯇ꯭ꯔꯥꯏꯛ ꯆꯠꯊꯈꯤꯕꯗ ꯌꯥꯝꯗ꯭ꯔꯕꯗ ꯃꯤꯑꯣꯏ 12 ꯁꯤꯈꯤ꯫ ꯍꯧꯈꯤꯕ ꯏꯔꯥꯏꯗ ꯒꯥꯖꯥꯗ ꯑꯦꯝꯕꯨꯂꯦꯟꯁꯁꯤꯡꯒꯤ ꯀꯟꯚꯣꯏ ꯑꯃꯗ ꯏꯖꯔꯦꯜꯅ ꯑꯦꯌꯔ ꯁ꯭ꯇ꯭ꯔꯥꯏꯛ ꯇꯧꯈꯤꯕ ꯑꯗꯨꯅ ꯃꯍꯥꯛꯄꯨ ꯑꯀꯤꯕ ꯄꯣꯛꯍꯜꯂꯦ ꯍꯥꯏꯅ UNꯒꯤ ꯆꯤꯐꯅ ꯐꯣꯡꯗꯣꯛꯈꯤ꯫ ꯒꯤꯅꯤꯌꯥꯒꯤ ꯍꯥꯟꯅꯒꯤ ꯃꯤꯂꯤꯇꯔꯤ ꯂꯨꯆꯤꯡꯕ ꯑꯃꯨꯛ ꯍꯟꯅ ꯐꯥꯈ꯭ꯔꯦ꯫ ꯒꯤꯅꯤꯌꯥꯒꯤ ꯍꯥꯟꯅꯒꯤ ꯃꯤꯂꯤꯇꯔꯤ ꯒꯚꯔꯟꯃꯦꯟꯠ ꯂꯨꯆꯤꯡꯕ ꯃꯧꯁꯥ ꯗꯥꯗꯤꯁ ꯀꯃꯥꯔꯥ ꯑꯃꯨꯛ ꯍꯟꯅ ꯐꯥꯈ꯭ꯔꯦ ꯑꯃꯁꯨꯡ ꯖꯦꯜꯗ ꯑꯃꯨꯛ ꯍꯜꯂꯛꯈ꯭ꯔꯦ ꯍꯥꯏꯅ ꯄꯨꯡ ꯈꯔꯒꯤ ꯃꯃꯥꯡꯗ ꯖꯦꯜ ꯊꯨꯒꯥꯏꯕ ꯑꯃꯗ ꯍꯥꯟꯅꯒꯤ ꯂꯨꯆꯤꯡꯕ ꯑꯗꯨꯅ ꯃꯁꯥꯅ ꯌꯥꯅꯤꯡꯅ ꯁꯔꯨꯛ ꯌꯥꯈꯤ ꯍꯥꯏꯕꯗꯨ ꯀꯛꯊꯠꯂꯗꯨꯅ ꯑꯃꯁꯨꯡ ꯃꯗꯨꯒꯤ ꯃꯍꯨꯠꯇ ꯃꯍꯥꯛ ꯈꯨꯠꯂꯥꯏ ꯄꯥꯏꯕ ꯃꯤꯑꯣꯏꯁꯤꯡ ꯑꯗꯨꯅ ꯀꯤꯗꯅꯦꯞ ꯇꯧꯈꯤꯕꯅꯤ ꯍꯥꯏꯗꯨꯅ ꯃꯍꯥꯛꯀꯤ ꯎꯀꯤꯜꯅ ꯍꯥꯏꯈ꯭ꯔꯦ꯫ ꯐꯦꯁꯕꯨꯛꯇ ꯊꯥꯒꯠꯄ ꯄꯣꯁꯠ ꯑꯃꯗ ꯎꯀꯤꯜ ꯄꯦꯄꯦ ꯑꯦꯟꯇꯣꯅꯤ ꯂꯃꯍꯟ ꯍꯥꯏꯈꯤ, ꯀꯣꯅꯨꯡ ꯀꯣꯅꯥꯀ꯭ꯔꯤꯗ ꯁꯦꯟꯇ꯭ꯔꯦꯜ ꯍꯥꯎꯁ ꯄ꯭ꯔꯤꯖꯟ ꯑꯗꯨꯗ ꯀꯃꯥꯔꯥ ꯑꯃꯨꯛ ꯍꯜꯂꯛꯈ꯭ꯔꯦ꯫ ꯊꯥꯡꯖ ꯅꯨꯃꯤꯠꯇ ꯃꯁꯤꯒꯤ ꯃꯃꯥꯡꯗ ꯀꯣꯅꯥꯀ꯭ꯔꯤꯗ ꯀꯟꯅ ꯅꯣꯡꯃꯩ ꯀꯥꯞꯅꯕ ꯑꯃꯁꯨꯡ ꯊꯣꯛꯍꯟꯈꯤꯕ ꯑꯣꯄꯔꯦꯁꯟ ꯑꯃꯗ ꯈꯨꯠꯂꯥꯏ ꯃꯇꯤꯛ ꯆꯥꯅ ꯄꯥꯏꯕ ꯀꯃꯥꯟꯗꯣ ꯑꯃꯅ ꯖꯦꯜꯗꯒꯤ ꯀꯃꯥꯔꯥꯕꯨ ꯄꯨꯈꯤꯕꯅꯤ ꯍꯥꯏꯅ ꯃꯤꯅꯤꯁꯇꯔ ꯑꯃ ꯑꯃꯁꯨꯡ ꯎꯀꯤꯜꯁꯤꯡꯅ ꯍꯥꯏꯈꯤ꯫ ꯃꯍꯥꯛꯀꯤ ꯄ꯭ꯔꯦꯁꯤꯗꯦꯟꯁꯤ ꯃꯇꯝꯗ ꯃꯤꯆꯝꯁꯤꯡꯒꯤ ꯃꯔꯛꯇ 2008ꯗꯒꯤ ꯑꯦꯇꯦꯛ ꯑꯃꯒꯤ ꯃꯇꯥꯡꯗ ꯀꯃꯥꯔꯥꯒ ꯂꯣꯏꯅꯅ ꯍꯧꯖꯤꯛ ꯋꯥꯌꯦꯜ ꯆꯠꯊꯔꯤꯕ ꯌꯥꯝꯗ꯭ꯔꯕꯗ ꯑꯇꯣꯞꯄ ꯍꯥꯟꯅꯒꯤ ꯑꯣꯐꯤꯁꯤꯌꯦꯜ ꯑꯅꯤꯁꯨ ꯁꯦꯟꯇ꯭ꯔꯦꯜ ꯄ꯭ꯔꯤꯖꯟ ꯑꯗꯨꯗꯒꯤ ꯄꯨꯈꯤ ꯍꯥꯏꯅ ꯃꯈꯣꯏꯅ ꯍꯥꯏꯈꯤ꯫ ꯒꯥꯔꯗꯁꯤꯡ ꯑꯗꯨ ꯑꯦꯇꯦꯀꯔꯁꯤꯡ ꯑꯗꯨꯅ ꯅꯝꯍꯟꯅꯅꯕ ꯑꯃꯁꯨꯡ ꯀꯃꯥꯔꯥꯕꯨ ꯊꯥꯗꯣꯛꯅꯅꯕ ꯍꯣꯠꯅꯔꯤꯉꯩ ꯖꯦꯜ ꯑꯗꯨꯗ ꯃꯇꯤꯛ ꯆꯥꯅ ꯈꯨꯠꯂꯥꯏ ꯄꯥꯏꯕ ꯃꯤꯑꯣꯏꯁꯤꯡꯅ ꯑꯦꯇꯦꯛ ꯇꯧꯈꯤ ꯍꯥꯏꯅ ꯖꯨꯗꯤꯁꯤꯌꯦꯜ ꯂꯤꯈꯨꯟꯁꯤꯡꯅ ꯄꯥꯎꯒꯤ ꯑꯦꯖꯦꯟꯁꯤ DPAꯗ ꯍꯥꯏꯈꯤ꯫ ꯖꯦꯜ ꯑꯗꯨ ꯀꯣꯟꯅ ꯃꯤꯂꯤꯇꯔꯤ ꯚꯦꯍꯤꯀꯜꯁꯤꯡꯅ ꯍꯥꯟꯅꯒꯤ ꯐꯤꯕꯝꯗ ꯁꯥꯐꯅ ꯊꯝꯈꯤ ꯑꯃꯁꯨꯡ ꯐꯤꯕꯝ ꯑꯗꯨ ꯂꯥꯛꯁꯤꯜꯂꯦ ꯍꯥꯏꯅ ꯒꯚꯔꯟꯃꯦꯟꯠ ꯍꯥꯏꯈꯤ꯫ ꯀꯃꯥꯔꯥꯒꯤ ꯅꯥꯟꯊꯣꯛꯇꯨꯅ ꯆꯦꯟꯈꯤꯕ ꯑꯦꯂꯥꯏꯁꯤꯡꯒꯤ ꯃꯅꯨꯡꯗꯒꯤ ꯑꯃ ꯐꯥꯔꯦ ꯑꯃꯁꯨꯡ ꯉꯝꯈꯩꯁꯤꯡ ꯊꯤꯡꯖꯤꯟꯈ꯭ꯔꯦ ꯍꯥꯏꯅ ꯃꯐꯝ ꯑꯗꯨꯒꯤ ꯃꯦꯗꯤꯌꯥꯗ ꯒꯤꯅꯤꯌꯥꯒꯤ ꯖꯁꯇꯤꯁ ꯃꯤꯅꯤꯁꯇꯔ ꯑꯜꯐꯣꯟꯁꯦ ꯆꯥꯔꯂꯦꯁ ꯔꯥꯏꯅ ꯍꯥꯏꯈꯤ꯫ ꯀꯃꯔꯥꯟꯅ ꯃꯍꯥꯛ ꯃꯁꯥꯒꯤ ꯑꯅꯤꯡꯕꯗꯒꯤ ꯆꯦꯟꯈꯤꯕ꯭ꯔꯥ ꯍꯥꯏꯕꯗꯨ ꯃꯌꯦꯛ ꯁꯦꯡꯗ꯭ꯔꯤ꯫ ꯑꯗꯨꯝ ꯑꯣꯏꯅꯃꯛ, ꯑꯣꯄꯔꯦꯁꯟ ꯑꯗꯨ ꯒꯚꯔꯟꯃꯦꯟꯠ ꯔꯤꯐꯣꯔꯝꯁꯤꯡ ꯊꯨꯒꯥꯏꯅꯅꯕ ꯍꯣꯠꯅꯔꯛꯄ ꯑꯃꯅꯤ ꯍꯥꯏꯅ ꯑꯥꯔꯃꯤꯅ ꯐꯣꯡꯗꯣꯛꯈꯤ꯫ ꯃꯃꯤꯡ ꯃꯊꯥ ꯐꯣꯡꯗꯣꯛꯇꯨꯅ ꯋꯥ ꯉꯥꯡꯕ ꯖꯨꯗꯤꯁꯤꯌꯦꯜ ꯂꯤꯈꯨꯜ ꯑꯃꯅ ꯖꯦꯜ ꯑꯗꯨꯗ ꯊꯨꯡꯂꯈꯤꯕ ꯃꯥꯏꯈꯨꯝ ꯎꯞꯄ ꯑꯃꯁꯨꯡ ꯈꯨꯠꯂꯥꯏ ꯄꯥꯏꯕ ꯂꯥꯟꯃꯤꯁꯤꯡ ꯑꯗꯨꯅ ꯃꯈꯣꯏ ꯀꯦꯞꯇꯦꯟ ꯗꯥꯗꯤꯁ ꯀꯃꯥꯔꯥ ꯊꯥꯗꯣꯛꯄ ꯂꯥꯛꯄꯅꯤ ꯂꯥꯎꯊꯣꯛꯈꯤ꯫ AFP news ꯑꯦꯖꯦꯟꯁꯤꯗ ꯀꯃꯥꯔꯥꯒꯤ ꯎꯀꯤꯜꯁꯤꯡꯒꯤ ꯃꯅꯨꯡꯗꯒꯤ ꯑꯇꯣꯞꯄ ꯖꯣꯀꯨꯃꯤ ꯍꯥꯕꯥꯅ ꯃꯍꯥꯛꯀꯤ ꯀ꯭ꯂꯥꯏꯟꯠ ꯑꯗꯨ ꯀꯤꯗꯅꯦꯞ ꯇꯧꯈꯤꯕꯅꯤ ꯑꯃꯁꯨꯡ ꯃꯍꯥꯛꯀꯤ ꯄꯨꯟꯁꯤ ꯑꯗꯨ ꯈꯨꯗꯣꯡꯊꯤꯕꯗ ꯂꯩꯈ꯭ꯔꯦ ꯊꯥꯖꯩ ꯍꯥꯏꯈꯤ꯫ ꯃꯍꯥꯛꯅ ꯃꯍꯥꯛꯀꯤ ꯂꯩꯕꯥꯛꯀꯤ ꯖꯁꯇꯤꯁꯇ ꯊꯥꯖꯕ ꯊꯝꯃꯤ, ꯃꯔꯝ ꯑꯗꯨꯅ ꯃꯍꯥꯛ ꯀꯩꯗꯧꯉꯩꯗ ꯊꯥꯗꯣꯛꯇꯨꯅ ꯆꯦꯟꯅꯅꯕ ꯍꯣꯠꯅꯔꯣꯏ ꯍꯥꯏꯅ ꯀꯃꯥꯔꯥꯒꯤ ꯃꯊꯛꯇ ꯍꯧꯖꯤꯛ ꯆꯠꯊꯔꯤꯕ ꯋꯥꯌꯦꯜ ꯑꯃ ꯄꯜꯂꯗꯨꯅ ꯃꯍꯥꯛꯅ ꯃꯈꯥ ꯇꯥꯈꯤ꯫ ꯖꯦꯜ ꯑꯗꯨꯗꯒꯤ ꯄꯨꯈꯤꯕ ꯃꯤꯑꯣꯏꯁꯤꯡ ꯑꯗꯨꯒꯤ ꯑꯇꯣꯞꯄ ꯀꯔꯅꯦꯜ ꯃꯧꯁꯥ ꯇꯦꯛꯕꯣꯕꯣ ꯀꯔꯥꯔꯥꯄꯨ ꯑꯃꯨꯛ ꯍꯟꯅ ꯐꯥꯔꯦ ꯍꯥꯏꯅ ꯖꯁꯇꯤꯁ ꯃꯤꯅꯤꯁꯇꯔ ꯑꯗꯨꯅ ꯍꯥꯏꯈꯤ꯫ ꯏꯖꯔꯦꯜꯒꯤ ꯑꯦꯇꯦꯛꯁꯤꯡꯗ ꯒꯖꯥꯗ 19,500 ꯍꯦꯟꯅ ꯁꯤꯈ꯭ꯔꯦ, ꯃꯥꯂꯦꯝꯒꯤ ꯁꯤꯇꯤꯁꯤꯡꯗ ꯄ꯭ꯔꯣꯇꯦꯁ ꯇꯧꯈ꯭ꯔꯦ꯫ ꯒꯖꯥ ꯁ꯭ꯇ꯭ꯔꯤꯞꯀꯤ ꯂꯩꯉꯥꯛ ꯄꯥꯏꯔꯤꯕ ꯍꯃꯥꯁꯀꯤ ꯃꯤꯂꯤꯇꯔꯤ ꯋꯤꯡ ꯀꯥꯁꯥꯝ ꯕ꯭ꯔꯤꯒꯦꯗꯁꯅ ꯊꯥꯡꯖ ꯅꯨꯃꯤꯠꯇ ꯑꯀꯟꯕ ꯈꯨꯠꯊꯣꯛꯅꯕꯗ ꯑꯋꯥꯡ ꯊꯪꯕ ꯒꯖꯥꯗ ꯏꯖꯔꯦꯜꯒꯤ ꯂꯥꯟꯃꯤ ꯃꯉꯥ ꯑꯃꯒꯁꯨ ꯃꯈꯣꯏꯒꯤ ꯐꯥꯏꯇꯔꯁꯤꯡꯅ ꯍꯥꯠꯈ꯭ꯔꯦ ꯍꯥꯏꯅ ꯐꯣꯡꯗꯣꯛꯈ꯭ꯔꯦ꯫ ꯁ꯭ꯇꯦꯠꯃꯦꯟꯠ ꯑꯃꯗ ꯒꯖꯥ ꯁꯤꯇꯤꯒꯤ ꯑꯋꯥꯡ ꯅꯣꯡꯆꯨꯞꯇ ꯕꯤꯜꯗꯤꯡ ꯑꯃꯒꯤ ꯃꯅꯨꯡꯗ ꯂꯣꯠꯇꯨꯅ ꯂꯩꯔꯝꯕ ꯖꯤꯌꯣꯅꯤꯁ ꯐꯣꯔꯁ ꯑꯃꯁꯨ ꯀꯥꯁꯥꯝ ꯐꯣꯔꯁꯦꯁꯅ ꯑꯦꯇꯦꯛ ꯇꯧꯈ꯭ꯔꯦ ꯍꯥꯏꯔꯤ꯫ ꯏꯖꯔꯦꯜ ꯍꯃꯥꯁ ꯋꯥꯔꯒꯤ ꯅꯨꯃꯤꯠ 30ꯅꯤ ꯁꯨꯕ ꯉꯁꯤ ꯅꯣꯡꯃꯥꯏꯖꯤꯡ ꯅꯨꯃꯤꯠ ꯐꯥꯎꯕꯗ ꯂꯥꯟ ꯑꯁꯤꯗ ꯏꯖꯔꯦꯜꯒꯤ ꯑꯦꯇꯦꯛꯁꯤꯡꯗ ꯅꯨꯄꯤꯁꯤꯡ ꯑꯃꯁꯨꯡ ꯑꯉꯥꯡꯁꯤꯡ, ꯃꯔꯨꯑꯣꯏꯅ ꯑꯉꯥꯡꯅ ꯑꯌꯥꯝꯕ ꯑꯣꯏꯅ ꯌꯥꯝꯗ꯭ꯔꯕꯗ ꯃꯤꯑꯣꯏ 9,500 ꯍꯦꯟꯅ ꯁꯤꯈ꯭ꯔꯦ꯫ ꯍꯧꯈꯤꯕ ꯆꯍꯤ 4ꯗ ꯃꯥꯂꯦꯝꯒꯤ ꯑꯀꯣꯏꯕꯗ ꯀꯟꯐ꯭ꯂꯤꯛ ꯄꯨꯝꯅꯃꯛꯇ ꯁꯤꯈꯤꯕꯗꯒꯤ ꯍꯦꯟꯅ ꯍꯧꯖꯤꯛ ꯐꯥꯎꯕꯗ ꯂꯥꯟ ꯑꯁꯤꯗ ꯁꯤꯈꯤꯕ ꯑꯉꯥꯡ ꯃꯁꯤꯡꯅ ꯍꯦꯜꯂꯦ ꯍꯥꯏꯅ ꯆꯦꯔꯤꯇꯤ ꯁꯦꯚ ꯗꯤ ꯆꯥꯏꯜꯗꯅ ꯐꯣꯡꯗꯣꯛꯈ꯭ꯔꯦ꯫ ꯖꯔꯃꯅꯤꯒꯤ ꯕꯔꯂꯤꯟꯗ ꯃꯤꯑꯣꯏ 6,500 ꯔꯣꯝꯅ ꯄ꯭ꯔꯣꯇꯦꯁ ꯗꯦꯃꯣꯟꯁꯇ꯭ꯔꯦꯁꯟ ꯄꯥꯡꯊꯣꯛꯈꯤ꯫ ꯍꯥꯟꯅꯗꯤ ꯖꯔꯃꯅꯤꯅ ꯄꯦꯂꯦꯁꯇꯥꯏꯟ ꯁꯧꯒꯠꯄ ꯔꯦꯂꯤꯁꯤꯡ ꯑꯊꯤꯡꯕ ꯊꯝꯈꯤꯕꯅꯤ꯫ ꯏꯇꯥꯂꯤꯒꯤ ꯃꯤꯂꯟꯗ ꯁꯤꯖꯐꯥꯌꯔ ꯑꯃ ꯗꯤꯃꯥꯟ ꯇꯧꯗꯨꯅ ꯄ꯭ꯔꯣꯇꯦꯁꯇꯔ 4,000 ꯔꯣꯝꯅ ꯈꯣꯡꯆꯠ ꯆꯠꯈꯤ꯫ ꯁꯦꯅꯦꯒꯜꯗ ꯂꯩꯕꯥꯛ ꯑꯁꯤꯒꯤ ꯀꯣꯅꯨꯡ ꯗꯥꯀꯥꯔꯗ ꯄ꯭ꯂꯦꯀꯥꯔꯗꯁꯤꯡ ꯑꯃꯁꯨꯡ ꯄꯦꯂꯦꯁꯇꯥꯏꯟ ꯐꯤꯔꯥꯟꯁꯤꯡ ꯄꯨꯗꯨꯅ ꯁꯦꯟꯇ꯭ꯔꯦꯜ ꯃꯣꯁꯛ ꯑꯃꯒꯤ ꯃꯄꯥꯟꯗ ꯄꯨꯟꯈꯤ꯫ ꯇꯔꯀꯤꯗ ꯒꯖꯥꯒꯤ ꯃꯇꯥꯡꯗ ꯋꯥꯔꯤ ꯁꯥꯟꯅꯅꯕꯒꯤꯗꯃꯛ US Secretary of State Antony ꯕ꯭ꯂꯤꯡꯀꯦꯟꯅ ꯂꯥꯛꯀꯗꯕ ꯅꯣꯡꯃꯒꯤ ꯃꯃꯥꯡꯗ ꯏꯁꯇꯥꯟꯕꯨꯜ ꯑꯃꯁꯨꯡ ꯑꯪꯀꯥꯔꯥꯗ ꯄ꯭ꯔꯣꯇꯦꯁꯇꯔ ꯆꯥ ꯀꯌꯥꯅ ꯄꯨꯟꯈꯤ꯫ ꯃꯔꯛ ꯑꯁꯤꯗ ꯐ꯭ꯔꯤꯗꯝ ꯀꯟꯚꯣꯏ ꯐꯣꯔ ꯄꯦꯂꯦꯁꯇꯥꯏꯟ ꯑꯃꯅ ꯇꯔꯀꯤꯁ ꯑꯃꯁꯨꯡ US ꯐꯣꯔꯁꯁꯤꯡꯅ ꯃꯔꯨꯑꯣꯏꯅ ꯁꯤꯖꯤꯟꯅꯕ ꯈꯥ ꯊꯪꯕ ꯁꯤꯇꯤ ꯑꯗꯥꯅꯥ ꯃꯅꯥꯛꯇ ꯂꯩꯕ ꯃꯤꯂꯤꯇꯔꯤ ꯕꯦꯁ ꯑꯃ ꯇꯝꯅ ꯂꯥꯛꯈꯤ꯫ ꯉꯁꯤ ꯅꯣꯡꯃꯥꯏꯖꯤꯡ ꯅꯨꯃꯤꯠꯇ ꯕꯦꯁ ꯑꯗꯨꯒꯤ ꯑꯀꯣꯏꯕꯗ ꯒꯥꯔꯤ ꯂꯤꯁꯤꯡ ꯀꯌꯥ ꯄꯨꯜꯂꯒꯅꯤ ꯍꯥꯏꯅ ꯑꯣꯔꯒꯅꯥꯏꯖꯔꯁꯤꯡꯅ ꯍꯥꯏꯈꯤ꯫ ꯌꯨꯅꯥꯏꯇꯦꯗ ꯁ꯭ꯇꯦꯠꯁꯇ ꯑꯣꯛꯇꯣꯕꯔ 7ꯇ ꯂꯥꯜ ꯍꯧꯈꯤꯕ ꯃꯇꯨꯡꯗꯒꯤ ꯈ꯭ꯋꯥꯏꯗꯒꯤ ꯆꯥꯎꯕ ꯗꯦꯃꯣꯟꯁꯇ꯭ꯔꯦꯁꯟꯗ ꯋꯥꯁꯤꯡꯇꯟ DCꯒꯤ ꯁ꯭ꯇ꯭ꯔꯤꯠꯁꯤꯡꯗ ꯃꯤꯑꯣꯏ ꯂꯤꯁꯤꯡ ꯀꯌꯥ ꯊꯣꯛꯈꯤ꯫ ꯄ꯭ꯔꯣꯇꯦꯁꯇꯔꯁꯤꯡꯒꯤ ꯁꯃꯨꯗ꯭ꯔ ꯑꯃꯅ ꯑꯩꯍꯥꯛ ꯀꯣꯏꯁꯤꯟꯈ꯭ꯔꯦ꯫ ꯒꯥꯖꯥ ꯂꯥꯟ ꯍꯧꯈꯤꯕ ꯃꯇꯨꯡꯗꯒꯤ ꯑꯩꯍꯥꯛꯅ ꯑꯁꯨꯛ ꯌꯥꯝꯕ ꯄ꯭ꯔꯣꯇꯦꯁꯇꯔ ꯎꯈꯤꯗ꯭ꯔꯤ ꯍꯥꯏꯅ ꯑꯜ ꯖꯖꯤꯔꯥꯒꯤ ꯍꯥꯏꯗꯤ ꯖꯧ ꯀꯦꯁꯇ꯭ꯔꯣꯅ ꯍꯥꯏꯈꯤ꯫ ꯑꯣꯔꯒꯅꯥꯏꯖꯔꯁꯤꯡꯅ ꯃꯁꯤ ꯑꯆꯧꯕ ꯑꯃꯅꯤ ꯍꯥꯏꯈꯤ꯫ ꯃꯈꯣꯏꯅ ꯃꯤꯑꯣꯏ ꯂꯥꯈ 1ꯗꯒꯤ 2 ꯐꯥꯎꯕ ꯁꯔꯨꯛ ꯌꯥꯔꯕ ꯌꯥꯏ ꯍꯥꯏꯅ ꯖꯧ ꯀꯦꯁꯇ꯭ꯔꯣ ꯀꯧꯕꯤ ꯑꯜ ꯖꯖꯤꯔꯥꯒꯤ ꯅꯨꯄꯤ ꯄꯥꯎꯃꯤ ꯑꯗꯨꯅ ꯍꯥꯏꯈꯤ꯫ ꯒꯥꯖꯥꯒꯤꯗꯃꯛ ꯁꯧꯒꯠꯄ ꯈꯣꯡꯆꯠ ꯑꯗꯨꯗ ꯁꯔꯨꯛ ꯌꯥꯈꯤꯕ ꯖꯨꯏꯁ ꯑꯃꯦꯔꯤꯀꯟ ꯄ꯭ꯔꯣꯇꯦꯁꯇꯔ ꯑꯃꯅ ꯄ꯭ꯔꯦꯁꯤꯗꯦꯟꯠ ꯖꯣ ꯕꯥꯏꯗꯦꯟꯅ ꯏꯖꯔꯦꯜꯒꯤ ꯑꯥꯔꯃꯤꯗ ꯐꯟꯗꯤꯡ ꯇꯧꯔꯛꯄ ꯃꯊꯧ ꯇꯥꯏ ꯍꯥꯏꯈꯤ꯫ ꯀꯔꯤꯒꯨꯝꯕ USꯅ ꯏꯖꯔꯦꯜ ꯑꯥꯔꯃꯤꯗ ꯐꯟ ꯄꯤꯔꯝꯗ꯭ꯔꯕꯗꯤ ꯃꯁꯤ ꯊꯣꯛꯂꯝꯂꯣꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯤꯑꯣꯏ 200 ꯍꯦꯟꯅ ꯁꯤꯈ꯭ꯔꯦ ꯍꯥꯏꯅ ꯑꯣꯐꯤꯁꯤꯌꯦꯜꯁꯤꯡꯅ ꯍꯥꯏꯈꯤꯕ ꯖꯕꯥꯂꯤꯌꯥ ꯑꯃꯁꯨꯡ ꯕꯨꯔꯦꯖꯤ ꯔꯤꯐ꯭ꯌꯨꯖꯤ ꯀꯦꯝꯞꯁꯤꯡꯗ ꯏꯖꯔꯦꯜꯒꯤ ꯅꯣꯡꯊꯛ ꯑꯦꯇꯦꯛꯁꯤꯡ ꯑꯗꯨꯒꯤ ꯅꯨꯃꯤꯠ ꯈꯔꯅꯤꯒꯤ ꯃꯇꯨꯡ ꯏꯖꯔꯦꯜꯅ ꯑꯜ ꯃꯥꯒꯖꯤ ꯔꯤꯐ꯭ꯌꯨꯖꯤ ꯀꯦꯝꯞꯇ ꯕꯣꯝ ꯊꯥꯊꯈꯤꯕꯗ ꯃꯗꯨꯁꯨ ꯅꯨꯄꯤ ꯑꯉꯥꯡꯁꯤꯡꯅ ꯑꯌꯥꯝꯕ ꯑꯣꯏꯅ ꯃꯤꯑꯣꯏ 51 ꯁꯤꯈ꯭ꯔꯦ꯫ ꯁꯃꯨꯗ꯭ꯔ ꯃꯄꯥꯟꯒꯤ ꯂꯝ ꯑꯗꯨꯒꯤ ꯈꯥ ꯊꯪꯕꯗ ꯆꯦꯟꯈꯤꯅꯕ ꯏꯖꯔꯦꯂꯤ ꯑꯥꯔꯃꯤꯅ ꯒꯥꯖꯥ ꯁ꯭ꯇ꯭ꯔꯤꯞꯀꯤ ꯃꯤꯆꯝꯁꯤꯡꯗ ꯑꯃꯨꯛ ꯍꯟꯅ ꯉꯁꯤ ꯅꯣꯡꯃꯥꯏꯖꯤꯡꯒꯤ ꯑꯌꯨꯛ ꯄꯨꯡ 10ꯗꯒꯤ ꯅꯨꯡꯊꯤꯜ ꯄꯨꯡ 2 ꯐꯥꯎꯕꯒꯤ ꯃꯔꯛꯇ ꯈꯥꯔꯣꯝꯗ ꯆꯠꯄ ꯂꯝꯕꯤ ꯑꯃ ꯑꯌꯥꯕ ꯄꯤꯔꯒꯅꯤ ꯍꯥꯏꯈ꯭ꯔꯦ꯫ ꯍꯥꯏꯔꯤꯕ ꯂꯝꯕꯤ ꯑꯗꯨ ꯎꯠꯄ ꯃꯦꯞ ꯑꯗꯨꯗꯁꯨ ꯏꯖꯔꯦꯜ ꯑꯥꯔꯃꯤꯅ ꯐꯣꯡꯈ꯭ꯔꯦ꯫ ꯍꯥꯏꯔꯤꯕ ꯂꯝꯕꯤ ꯑꯗꯨ ꯎꯠꯄ ꯃꯦꯞ ꯑꯗꯨꯁꯨ ꯏꯖꯔꯦꯜ ꯑꯥꯔꯃꯤꯅ ꯐꯣꯡꯈ꯭ꯔꯦ꯫ ꯈ꯭ꯋꯥꯏꯗꯒꯤ ꯅꯧꯕ ꯏꯖꯔꯦꯜꯒꯤ ꯑꯦꯌꯔ ꯑꯦꯇꯦꯛꯁꯤꯡꯗ ꯍꯣꯁꯇꯦꯖ 60 ꯍꯦꯟꯅ ꯊꯤꯕ ꯈꯪꯗ꯭ꯔꯦ ꯍꯥꯏꯅ ꯊꯥꯡꯖ ꯅꯨꯃꯤꯠꯇ ꯀꯥꯁꯝ ꯕ꯭ꯔꯤꯒꯦꯗꯁꯅ ꯐꯣꯡꯗꯣꯛꯈ꯭ꯔꯦ꯫ ꯃꯔꯛ ꯑꯁꯤꯗ ꯃꯥꯂꯦꯝꯒꯤ ꯃꯐꯝ ꯄꯨꯝꯅꯃꯛꯇ ꯄꯦꯂꯦꯁꯇꯥꯏꯅꯤꯌꯟꯁꯤꯡ ꯁꯧꯒꯠꯇꯨꯅ ꯏꯖꯔꯦꯜ ꯑꯦꯇꯦꯛꯁꯤꯡꯒꯤ ꯃꯥꯌꯣꯛꯇ ꯃꯈꯥ ꯇꯥꯅ ꯄ꯭ꯔꯣꯇꯦꯁ ꯀꯌꯥꯃꯔꯨꯝ ꯆꯠꯊꯈ꯭ꯔꯦ꯫ Washington, London, Paris, Berlin, Lima, Senegal, Turkey ꯑꯃꯁꯨꯡ ꯃꯐꯝ ꯀꯌꯥꯗ ꯊꯥꯡꯖ ꯑꯃꯁꯨꯡ ꯅꯣꯡꯃꯥꯏꯖꯤꯡ ꯅꯨꯃꯤꯠꯇ ꯑꯆꯧꯕ ꯄ꯭ꯔꯣꯇꯦꯁꯁꯤꯡ ꯄꯥꯡꯊꯣꯛꯈ꯭ꯔꯦ꯫ ꯏꯖꯔꯦꯜꯒꯤ ꯃꯅꯨꯡꯗ ꯐꯥꯎꯕ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯒꯤ ꯌꯨꯝꯒꯤ ꯃꯄꯥꯟꯗ ꯒꯥꯖꯥꯗ ꯂꯩꯔꯤꯕ ꯃꯤꯐꯥꯁꯤꯡ ꯑꯗꯨ ꯊꯥꯗꯣꯛꯅꯅꯕ ꯑꯃꯁꯨꯡ ꯄ꯭ꯔꯥꯏꯝ ꯃꯤꯅꯤꯁꯇꯔ ꯑꯗꯨ ꯐꯝ ꯊꯥꯗꯣꯛꯅꯅꯕ ꯗꯦꯃꯣꯟꯁꯇ꯭ꯔꯦꯇꯔꯁꯤꯡꯅ ꯔꯦꯂꯤ ꯇꯧꯈ꯭ꯔꯦ꯫ ꯏꯖꯔꯦꯜꯒꯤ ꯃꯅꯨꯡꯗ ꯊꯕꯛ ꯇꯧꯕ ꯒꯥꯖꯥꯗꯒꯤ ꯄꯦꯂꯦꯁꯇꯥꯏꯅꯤꯌꯟꯁꯤꯡ ꯀꯌꯥꯒꯤ ꯄꯥꯔꯃꯤꯠꯁꯤꯡ ꯀꯛꯊꯠꯈ꯭ꯔꯦ ꯑꯃꯁꯨꯡ ꯃꯈꯣꯏ ꯀꯌꯥꯃꯔꯨꯝ ꯗꯤꯇꯦꯟ ꯇꯧꯈ꯭ꯔꯦ ꯑꯃꯁꯨꯡ ꯃꯤꯅꯨꯡꯁꯤ ꯍꯩꯇꯕ ꯂꯤꯆꯠ ꯆꯠꯊꯈ꯭ꯔꯦ ꯍꯥꯏꯅ ꯔꯥꯏꯇꯁ ꯒ꯭ꯔꯨꯞꯅ ꯐꯣꯡꯗꯣꯛꯈ꯭ꯔꯦ꯫ ꯍꯃꯥꯁꯀꯤ ꯃꯥꯌꯣꯛꯇ ꯆꯠꯊꯔꯤꯕ ꯂꯥꯟ ꯑꯁꯤꯗ ꯇꯧꯕ ꯌꯥꯕꯁꯤꯡꯒꯤ ꯃꯅꯨꯡꯗ ꯑꯃꯗꯤ ꯒꯥꯖꯥꯗ ꯅ꯭ꯌꯨꯀ꯭ꯂꯤꯌꯔ ꯕꯣꯝ ꯑꯃ ꯊꯥꯗꯕꯅꯤ ꯍꯥꯏꯅ ꯏꯖꯔꯦꯜꯒꯤ ꯐꯥꯔ ꯔꯥꯏꯠ ꯂꯨꯆꯤꯡꯕ ꯑꯃꯁꯨꯡ ꯃꯤꯅꯤꯁꯇꯔ ꯑꯃꯤꯍꯥꯏ ꯑꯦꯂꯤꯌꯥꯍꯨꯅ ꯐꯣꯡꯗꯣꯛꯈ꯭ꯔꯦ꯫ ꯑꯗꯨꯕꯨ ꯏꯖꯔꯦꯜꯒꯤ ꯄ꯭ꯔꯥꯏꯝ ꯃꯤꯅꯤꯁꯇꯔꯅ ꯃꯍꯥꯛꯀꯤ ꯃꯤꯅꯤꯁꯇꯔꯒꯤ ꯃꯐꯝ ꯑꯗꯨꯒꯤ ꯃꯥꯌꯣꯛꯇ ꯀꯟꯅ ꯌꯥꯅꯤꯡꯗꯕ, ꯃꯍꯥꯛꯀꯤ ꯃꯤꯅꯤꯁꯇꯔꯒꯤ ꯋꯥꯐꯝ ꯑꯗꯨꯒꯤ ꯃꯥꯌꯣꯛꯇ ꯀꯟꯅ ꯌꯥꯅꯤꯡꯗꯕ ꯐꯣꯡꯗꯣꯛꯇꯨꯅ ꯃꯍꯥꯛꯄꯨ ꯀꯦꯕꯤꯅꯦꯠ ꯃꯤꯐꯝꯁꯤꯡꯗꯒꯤ ꯁꯁꯄꯦꯟ ꯇꯧꯈ꯭ꯔꯦ꯫ ꯅꯥꯀꯜ ꯑꯃꯔꯣꯝꯗꯅ, ꯍꯦꯠ ꯀ꯭ꯔꯥꯏꯝꯅꯤ ꯆꯤꯡꯅꯕ ꯊꯧꯗꯣꯛꯇ ꯖꯤꯋꯤꯁ ꯅꯨꯄꯤ ꯑꯃ ꯊꯥꯡꯅ ꯊꯤꯟꯈ꯭ꯔꯦ꯫ ꯍꯪꯒꯣꯏ ꯇꯨꯀꯠꯆꯕꯒꯤ ꯀ꯭ꯔꯥꯏꯝꯅꯤ ꯍꯥꯏꯅ ꯆꯤꯡꯅꯕ ꯊꯧꯗꯣꯛ ꯑꯃꯗ ꯆꯍꯤ 30 ꯈꯔ ꯍꯦꯜꯂꯝꯕ ꯌꯥꯏ ꯍꯥꯏꯅ ꯊꯥꯖꯅꯕ ꯖꯤꯋꯤꯁ ꯅꯨꯄꯤ ꯑꯃ ꯊꯥꯡꯅ ꯊꯤꯟꯈ꯭ꯔꯦ ꯑꯃꯁꯨꯡ ꯃꯍꯥꯛꯀꯤ ꯌꯨꯝꯒꯤ ꯊꯣꯡꯗ ꯅꯥꯖꯤꯒꯤ ꯁꯤꯝꯕꯣꯜ ꯍꯦꯒꯦꯟꯀ꯭ꯔꯨꯁ ꯌꯦꯛꯁꯤꯜꯂꯝꯂꯦ ꯍꯥꯏꯔꯤ꯫ ꯊꯧꯗꯣꯛ ꯑꯗꯨꯗ ꯅꯨꯄꯤ ꯑꯗꯨꯒꯤ ꯃꯁꯥꯗ ꯑꯁꯣꯛ ꯑꯄꯟ ꯈꯔ ꯅꯪꯈꯤ ꯑꯃꯁꯨꯡ ꯃꯍꯥꯛ ꯍꯧꯖꯤꯛ ꯐꯤꯕꯝ ꯐꯒꯠꯂꯛꯄꯒ ꯂꯣꯏꯅꯅ ꯅꯨꯡꯁꯥ ꯊꯤꯅꯤꯡꯉꯥꯏ ꯑꯣꯏꯗ꯭ꯔꯦ ꯍꯥꯏꯅ ꯃꯍꯥꯛꯀꯤ ꯎꯀꯤꯜꯅ ꯂꯣꯀꯦꯜ ꯃꯦꯗꯤꯌꯥꯗ ꯐꯣꯡꯗꯣꯛꯈꯤ꯫ ꯍꯧꯈꯤꯕ ꯊꯥꯡꯖ ꯅꯨꯃꯤꯠꯇ ꯃꯁꯥ ꯄꯨꯝꯕ ꯑꯃꯨꯕ ꯐꯤꯖꯣꯜ ꯁꯦꯠꯄ ꯑꯃꯁꯨꯡ ꯃꯃꯥꯏ ꯂꯣꯠꯄ ꯃꯁꯛ ꯈꯪꯗꯕ ꯅꯨꯄꯥ ꯑꯃꯅ ꯂꯤꯌꯣꯟꯗ ꯂꯩꯕ ꯅꯨꯄꯤ ꯑꯁꯤꯒꯤ ꯌꯨꯝꯒꯤ ꯊꯣꯡ ꯊꯤꯜꯂꯛꯈꯤ ꯑꯃꯁꯨꯡ ꯊꯣꯡ ꯍꯥꯡꯗꯣꯛꯂꯨꯕꯗ ꯅꯨꯄꯥ ꯑꯗꯨꯅ ꯃꯍꯥꯛꯀꯤ ꯊꯥꯖꯤꯟꯗ ꯊꯥꯡꯅ ꯑꯅꯤꯔꯛ ꯊꯤꯟꯈꯤ꯫ ꯃꯁꯛ ꯈꯪꯗꯕ ꯃꯤꯑꯣꯏ ꯑꯗꯨ ꯃꯇꯨꯡ ꯇꯥꯕꯗ ꯃꯐꯝ ꯑꯗꯨꯗꯒꯤ ꯅꯥꯟꯊꯣꯛꯇꯨꯅ ꯆꯦꯟꯈꯤ꯫ ꯅꯨꯄꯤ ꯑꯗꯨꯅ ꯃꯇꯦꯡ ꯄꯥꯡꯅꯅꯕ ꯏꯃꯨꯡ ꯃꯅꯨꯡꯒꯤ ꯃꯤꯑꯣꯏꯁꯤꯡ ꯀꯧꯈꯤ꯫ ꯃꯤꯑꯣꯏ ꯑꯗꯨꯅ ꯏꯃꯔꯖꯦꯟꯁꯤ ꯁꯔꯚꯤꯁꯇ ꯀꯣꯜ ꯇꯧꯈꯤ ꯑꯃꯁꯨꯡ ꯊꯣꯡꯗ ꯁ꯭ꯋꯥꯁꯇꯤꯀꯥ ꯌꯦꯛꯂꯝꯕ ꯊꯦꯡꯅꯈꯤ꯫ ꯅꯨꯄꯤ ꯑꯗꯨꯒꯤ ꯎꯀꯤꯜ ꯁ꯭ꯇꯦꯐꯥꯅꯤ ꯗ꯭ꯔꯥꯏꯅ ꯂꯣꯀꯦꯜ ꯕ꯭ꯔꯣꯗꯀꯥꯁꯇꯔ BFMTVꯗ ꯐꯣꯡꯗꯣꯛꯈꯤꯕꯗ, ꯚꯤꯛꯇꯤꯝ ꯅꯨꯄꯤ ꯑꯗꯨꯒ ꯂꯣꯏꯅꯅ ꯃꯍꯥꯛꯀꯤ ꯏꯃꯨꯡ ꯑꯃꯗꯤ ꯖꯨꯋꯤꯁ ꯀꯝꯃꯨꯅꯤꯇꯤ ꯑꯄꯨꯟꯕ ꯊꯧꯗꯣꯛ ꯑꯗꯨꯅ ꯊꯃꯣꯏ ꯁꯣꯛꯍꯟꯈꯤ꯫ ꯑꯩꯈꯣꯏꯅ ꯊꯣꯡ ꯍꯥꯡꯗꯣꯛꯂꯨꯕ ꯃꯇꯝꯗ ꯑꯩꯈꯣꯏ ꯑꯦꯟꯇꯤ ꯁꯦꯃꯤꯇꯤꯛ ꯂꯥꯟꯗꯥ ꯑꯃꯒꯤ ꯚꯤꯛꯇꯤꯝ ꯑꯣꯏꯔꯛꯄ ꯌꯥꯏ ꯍꯥꯏꯕꯁꯤ ꯑꯩꯈꯣꯏꯅ ꯈꯪꯕ ꯉꯝꯈꯤꯗꯦ꯫ ꯑꯗꯨꯒꯨꯝꯕ ꯊꯥꯡ ꯁꯤꯖꯤꯟꯅꯗꯨꯅ ꯆꯠꯊꯕ ꯂꯥꯟꯗꯥ ꯑꯗꯨ ꯃꯤ ꯍꯥꯠꯅꯅꯕ ꯍꯣꯠꯅꯔꯛꯄꯅꯤ ꯍꯥꯏꯅ ꯂꯧꯕ ꯌꯥꯏ꯫ ꯇꯧꯏꯒꯨꯝ ꯑꯃꯁꯨꯡ ꯄꯨꯂꯤꯁꯅ ꯀꯦꯁ ꯑꯗꯨ ꯑꯦꯟꯇꯤ ꯁꯦꯃꯤꯇꯤꯛ ꯍꯦꯠ ꯀ꯭ꯔꯥꯏꯝ ꯑꯃ ꯑꯣꯏꯅ ꯕꯨꯛ ꯇꯧꯕ ꯂꯩꯇ꯭ꯔꯤ꯫ ꯂꯤꯌꯣꯟꯒꯤ ꯃꯦꯌꯔ ꯒ꯭ꯔꯦꯒꯣꯔꯤ ꯗꯣꯁꯤꯟ ꯑꯦꯛꯁꯇ ꯊꯥꯒꯠꯄ ꯄꯣꯁꯇ ꯊꯥꯡꯒꯤ ꯂꯥꯟꯗꯥ ꯑꯗꯨꯕꯨ ꯀꯟꯗꯦꯝ ꯇꯧꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫